ꯃꯌꯥꯝꯕꯨ ꯑꯃꯨꯛꯀ ꯍꯟꯅ ꯃꯅꯤꯄꯨꯔꯤ ꯋꯥꯔꯤ ꯌꯨꯇꯨꯕ ꯆꯦꯅꯦꯜꯅ ꯇꯔꯥꯝꯅ ꯑꯣꯛꯆꯔꯤ꯫ ꯌꯨꯇꯨꯕ ꯆꯦꯅꯦꯜ ꯑꯁꯤꯒꯤ ꯌꯥꯝꯅ ꯂꯥꯏꯕꯛ ꯊꯤꯕ ꯊꯧꯗꯣꯛ ꯑꯃ ꯍꯥꯏꯕ ꯇꯥꯔꯦ꯫ ꯉꯔꯥꯡ ꯑꯁꯤ ꯆꯦꯅꯦꯜ ꯑꯁꯤꯗ ꯄꯔꯤꯡ ꯅꯥꯏꯅ ꯍꯥꯞꯆꯔꯤꯕ ꯔꯣꯃꯥꯟꯇꯤꯛ ꯋꯦꯕ ꯁ꯭ꯇꯣꯔꯤ ꯆꯤꯟꯊꯤꯕꯤ ꯅꯨꯡꯁꯤꯕꯤ ꯍꯥꯏꯔꯤꯕ ꯋꯥꯔꯤ ꯑꯁꯤ ꯑꯩꯒꯤ ꯏꯔꯩꯀꯥꯏꯗ ꯂꯩꯖꯕ ꯑꯩꯒꯤ ꯃꯔꯨꯞ ꯑꯃꯅ, ꯃꯤꯡ ꯑꯣꯏꯅ ꯄꯟꯖꯔꯕꯗ ꯔꯣꯅꯤ ꯊꯧꯗꯥꯝ ꯍꯥꯏꯔꯤꯕ ꯑꯩꯒꯤ ꯐ꯭ꯔꯦꯟ ꯑꯁꯤꯅ ꯏꯕꯤꯕꯅꯤ꯫ ꯍꯥꯏꯔꯤꯕ ꯋꯥꯔꯤ ꯑꯁꯤ ꯀꯅꯥꯒꯨꯝꯕ ꯍꯤꯡꯉꯤꯕ ꯅꯠꯇ꯭ꯔꯒ ꯂꯩꯈꯤꯗ꯭ꯔꯕ ꯑꯃꯠꯇꯒ ꯀꯔꯤꯒꯨꯝꯕ ꯍꯤꯔꯝ ꯑꯃꯠꯇꯗ ꯃꯔꯤ ꯂꯩꯅꯖꯗꯦ꯫ ꯄꯨꯝꯅꯃꯛ ꯋꯥꯔꯤ ꯑꯁꯤ ꯑꯩꯒꯤ ꯃꯔꯨꯞꯅ ꯋꯥꯈꯜꯒꯤ ꯀꯜꯄꯅꯥꯗꯒꯤ ꯁꯥꯒꯠꯇꯨꯅ ꯏꯖꯕꯅꯤ꯫ ꯑꯗꯨꯕꯨ ꯌꯥꯝ ꯂꯥꯏꯕꯛ ꯊꯤꯕꯗꯤ ꯉꯔꯥꯡ ꯑꯁꯤ ꯋꯥꯔꯤ ꯑꯁꯤꯗ ꯌꯥꯎꯔꯤꯕ ꯀꯦꯔꯦꯛꯇꯔ ꯂꯥꯡꯂꯦꯟ ꯍꯥꯏꯔꯤꯕꯁꯤ ꯀꯅꯥꯒꯨꯝꯕ ꯑꯩꯈꯣꯏꯒꯤ ꯏꯆꯦ ꯑꯃ ꯍꯥꯏꯕ ꯇꯥꯔꯦ, ꯃꯍꯥꯛꯅ ꯂꯥꯡꯂꯦꯟ ꯍꯥꯏꯔꯤꯕꯁꯤ ꯃꯍꯥꯛꯅꯤ, ꯃꯍꯥꯛꯀꯤ ꯋꯥꯔꯤ ꯌꯨꯇꯨꯕ ꯆꯦꯅꯦꯜ ꯑꯁꯤꯗ ꯍꯥꯞꯄꯒ ꯃꯌꯥꯝꯗ ꯂꯥꯟꯅ ꯁꯟꯗꯣꯛꯑꯦ ꯍꯥꯏꯕꯒꯤ ꯀ꯭ꯂꯦꯝ ꯑꯃ ꯇꯧꯕꯤꯔꯛꯏ꯫ ꯃꯁꯤ ꯊꯥꯡꯉꯩꯁꯦꯡꯅ ꯅꯨꯡꯉꯥꯏꯖꯗꯦ꯫ ꯑꯩꯈꯣꯏꯒꯤ ꯃꯌꯥꯝꯒꯤ ꯁꯦꯕꯥ ꯇꯧꯖꯔꯤꯕꯁꯤꯗ ꯄꯨꯛꯅꯤꯡ ꯋꯥꯈꯜ ꯁꯣꯟꯊꯕ ꯌꯥꯕ ꯊꯕꯛ ꯀꯃꯦꯟ ꯄꯤꯕꯤꯔꯛꯏ꯫ ꯑꯗꯨꯒ ꯐꯣꯟꯁꯨ ꯇꯧꯁꯤꯟꯗꯨꯅ ꯍꯥꯏꯔꯤꯕ ꯋꯥꯔꯤ ꯑꯁꯤ ꯑꯩ ꯏꯁꯥꯒꯤ ꯋꯥꯔꯤꯅꯤ, ꯅꯈꯣꯏꯅ ꯇꯧꯔꯤꯕꯗꯨ ꯀꯔꯤꯅꯣꯅ ꯌꯥꯝ ꯀꯨꯞꯊꯅ ꯇꯧꯕꯤꯔꯛꯏ꯫ ꯃꯁꯤ ꯃꯇꯨꯡ ꯇꯧꯕꯤꯒꯅꯣꯅ ꯊꯝꯖꯒꯦ꯫ ꯍꯥꯏꯔꯤꯕ ꯋꯥꯔꯤ ꯑꯁꯤ ꯀꯅꯥꯒꯨꯝꯕ ꯑꯃꯠꯇꯒ ꯃꯔꯤ ꯂꯩꯅꯕ ꯅꯠꯇꯦ꯫ ꯍꯥꯏꯔꯤꯕ ꯀ꯭ꯂꯦꯝ ꯇꯧꯕꯤꯔꯛꯏꯕ ꯏꯆꯦ ꯑꯁꯤꯒꯤ ꯋꯥꯔꯤꯁꯨ ꯑꯩꯈꯣꯏ ꯈꯪꯖꯕ ꯂꯩꯇꯦ꯫ ꯃꯃꯥꯡꯗ ꯑꯩꯈꯣꯏꯗ ꯁꯤꯒꯨꯝꯕꯒꯤ ꯋꯥꯔꯤ ꯑꯃꯠꯇ ꯇꯥꯈꯤꯕ ꯂꯩꯇꯦ, ꯑꯗꯨꯒ ꯊꯦꯡꯅꯈꯤꯕꯁꯨ ꯂꯩꯇꯦ꯫ ꯃꯁꯤꯒꯨꯝꯕ ꯑꯁꯤ ꯃꯇꯨꯡ ꯃꯅꯥꯎ ꯊꯣꯛꯍꯟꯕꯤꯗꯅꯕ ꯑꯃꯨꯛ ꯍꯟꯅ ꯈꯨꯔꯨꯝꯖꯔꯤ꯫ ꯑꯗꯨꯒ ꯆꯦꯅꯦꯜ ꯑꯁꯤꯗ ꯍꯥꯞꯂꯤꯕ ꯋꯥꯔꯤ ꯑꯃ ꯍꯦꯛꯇ ꯑꯣꯏꯕ ꯌꯥꯏ, ꯀꯅꯥꯒꯨꯝꯕꯒꯤ ꯄꯨꯟꯁꯤꯒ ꯃꯥꯟꯅꯔꯝꯕ ꯅꯠꯇ꯭ꯔꯒ ꯃꯤꯡ ꯃꯥꯟꯅꯕ ꯐꯥꯎꯕ ꯊꯣꯛꯄ ꯌꯥꯎꯗꯕ ꯅꯠꯇꯦ꯫ ꯃꯃꯥꯡꯗꯁꯨ ꯑꯗꯨꯒꯨꯝꯕ ꯃꯤꯡ ꯃꯥꯟꯅꯩ, ꯋꯥꯔꯤꯁꯦ ꯐꯖꯩ, ꯑꯩꯒꯤ ꯄꯨꯟꯁꯤꯒ ꯃꯥꯟꯅꯩ ꯍꯥꯏꯕꯤꯔꯛꯄ ꯑꯗꯨꯝ ꯌꯥꯎꯏ꯫ ꯑꯗꯨꯃꯛꯄꯨ ꯍꯥꯏꯔꯤꯕ ꯋꯥꯔꯤꯁꯤꯡ ꯑꯁꯤ ꯍꯥꯏꯔꯤꯕ ꯃꯤꯑꯣꯏ ꯑꯗꯨꯒꯤ ꯃꯃꯤꯡ ꯃꯊꯥ ꯑꯗꯒꯤ ꯃꯥꯒꯤ ꯍꯤꯁꯇ꯭ꯔꯤ ꯊꯤꯒꯠꯂꯒ ꯁꯦꯝꯖꯕ ꯋꯥꯔꯤ ꯑꯃꯠꯇ ꯅꯠꯇꯦ꯫ ꯍꯥꯏꯔꯤꯕ ꯋꯥꯔꯤ ꯑꯁꯤ ꯃꯌꯥꯝ ꯅꯨꯡꯉꯥꯏꯅꯕꯒꯤꯗꯃꯛ ꯁꯦꯕꯥ ꯇꯧꯖꯕꯅꯤ꯫ ꯑꯏꯕ ꯑꯃꯗꯤ ꯑꯏꯕꯤꯁꯤꯡꯅ ꯁꯦꯝꯖꯕ ꯉꯥꯛꯇꯅꯤ꯫ ꯃꯁꯤꯗ ꯃꯁꯤ ꯍꯥꯏꯕꯒꯤꯗꯃꯛꯇ ꯋꯥꯔꯧꯕꯤꯔꯣꯏ꯫ ꯃꯃꯥꯕꯣꯛ ꯆꯠꯈ꯭ꯔꯦ꯫ ꯂꯥꯡꯂꯦꯟꯗꯤ ꯐꯝꯂꯤꯕ ꯃꯐꯝꯗꯨꯗꯩ ꯃꯆꯤ ꯂꯦꯡꯗꯦ꯫ ꯑꯗꯨꯝ ꯎꯪꯗꯨꯅ ꯂꯩꯈ꯭ꯔꯦ꯫ ꯏꯃꯨꯡꯗꯒꯤ ꯃꯅꯝꯃꯅ ꯂꯥꯎꯔꯦ, "ꯉꯁꯤꯁꯤꯕꯨ ꯆꯔꯥ ꯍꯦꯟꯗꯧꯔꯤꯕ꯭ꯔꯣ? ꯄꯨꯡ ꯀꯌꯥꯗꯅꯣ ꯆꯥꯛ ꯊꯣꯡꯗꯣꯏꯁꯤꯕꯣ?" ꯂꯥꯡꯂꯦꯟ ꯃꯅꯝꯃꯅ ꯂꯥꯎꯔꯛꯄꯗꯩ ꯒ꯭ꯌꯥꯟ ꯈꯪꯂꯥꯛ ꯂꯥꯛꯑꯦ꯫ ꯐꯨꯛ ꯍꯧꯒꯠꯇꯨꯅ ꯆꯥꯛ ꯊꯣꯡꯅꯕ ꯁꯦꯝ ꯁꯥꯕ ꯍꯧꯈ꯭ꯔꯦ꯫ ꯆꯥꯛ ꯂꯣꯏꯁꯤꯜꯂꯝꯃꯒ ꯃꯥꯒꯤ ꯃꯥꯒꯤ ꯁꯔꯨꯛ ꯊꯤꯗꯣꯛꯇꯨꯅ ꯊꯅꯝꯂꯒ ꯂꯥꯡꯂꯦꯟ ꯁꯣꯅꯤꯌꯥ ꯍꯣꯏꯗ ꯂꯥꯛꯑꯦ꯫ ꯂꯥꯡꯂꯦꯟꯅ ꯁꯣꯅꯤꯌꯥꯗ ꯕꯤꯃꯦꯁꯀꯤ ꯃꯃꯥ ꯂꯥꯛꯂꯝꯕꯒꯤ ꯋꯥꯔꯤ ꯄꯨꯝꯕ ꯇꯝꯂꯝꯃꯤ꯫ ꯁꯣꯅꯤꯌꯥꯅ ꯍꯥꯏꯔꯦ, "ꯈꯪꯗ꯭ꯔꯦꯗ ꯂꯥꯡꯂꯦꯟ, ꯑꯩꯗꯤ ꯅꯪꯒꯤ ꯈꯟꯕꯗ ꯌꯥꯝ ꯋꯥꯏ꯫ ꯗꯥ ꯕꯤꯃꯦꯁꯅꯕꯨꯗꯤ ꯅꯪꯒꯤꯗꯃꯛ ꯂꯦꯞꯄꯤꯔꯤ ꯍꯥꯏꯕꯕꯨ ꯅꯣꯏ ꯅꯅꯦꯝꯕꯣꯛꯇꯨꯅꯤ ꯑꯩꯅ ꯌꯥꯝ ꯁꯥꯎꯅꯤꯡꯂꯤꯁꯦ꯫ ꯍꯌꯦꯡꯋꯥꯏ ꯅꯪꯅ ꯃꯣꯏꯗ ꯂꯩꯔꯀꯥꯟꯗ ꯗꯥ ꯕꯤꯃꯦꯁꯇꯤ ꯅꯨꯄꯥꯅꯤ, ꯃꯥꯒꯤ ꯊꯕꯛ ꯆꯠꯐꯝ ꯊꯣꯛꯄ ꯑꯗꯨꯝ ꯆꯠꯈꯤꯅꯤ꯫ ꯅꯪꯅ ꯅꯣꯡꯉꯥꯟꯕꯗꯒꯤ ꯅꯨꯃꯤꯠ ꯇꯥꯕ ꯐꯥꯎꯕ ꯂꯩꯃꯤꯟꯅꯗꯣꯏꯗꯤ ꯃꯅꯦꯝꯕꯣꯛꯇꯨꯅꯤ꯫ ꯃꯥꯅ ꯅꯪ ꯑꯃꯨꯛ ꯌꯥꯝ ꯑꯣꯠꯄꯤꯒꯗ꯭ꯔꯥ ꯈꯜꯂꯦ꯫ ꯂꯥꯡꯂꯦꯟ, ꯅꯪ ꯁꯥꯎꯗꯤ ꯁꯥꯎꯅꯨ꯫ ꯅꯪ ꯗꯥ ꯕꯤꯃꯦꯁꯀ ꯇꯣꯛꯅꯔꯣꯗ꯫ ꯅꯪ ꯍꯌꯦꯡꯋꯥꯏ ꯌꯥꯝ ꯋꯥꯗꯧ ꯃꯥꯜꯂꯦ꯫" ꯂꯥꯡꯂꯦꯟꯅ ꯈꯨꯝꯃꯛꯏ, "ꯁꯣꯅꯤꯌꯥ, ꯅꯪ ꯑꯗꯨꯃꯥꯏꯅ ꯍꯥꯏꯅꯨ꯫ ꯑꯩ ꯗꯥ ꯊꯣꯏꯒ ꯀꯥꯏꯅꯔꯣ ꯍꯥꯏꯒꯅꯨ꯫ ꯑꯩ ꯃꯥ ꯀꯥꯏꯅꯕ ꯉꯝꯃꯣꯏ꯫ ꯀꯔꯤꯒꯨꯝꯕ ꯃꯥꯒ ꯀꯥꯏꯅꯔꯕꯗꯤ ꯑꯩ ꯍꯤꯡꯕ ꯉꯝꯒꯗꯕ ꯃꯥꯟꯗꯦ꯫ ꯃꯥꯅꯁꯨ ꯑꯩꯕꯨ ꯌꯥꯝ ꯅꯨꯡꯁꯤꯕꯅꯤ꯫ ꯃꯤ ꯈꯨꯗꯤꯡꯃꯛꯅ ꯑꯌꯦꯠꯄ ꯄꯤꯔꯛꯁꯅꯨ, ꯃꯥꯗꯤ ꯑꯩꯒꯤꯗꯃꯛ ꯑꯗꯨꯝ ꯂꯦꯞꯀꯅꯤ ꯍꯥꯏꯕꯅꯤ꯫ ꯁꯣꯅꯤꯌꯥ, ꯅꯪꯒꯤ ꯐꯣꯟ ꯑꯝꯇ ꯄꯤꯌꯨ, ꯑꯩ ꯐꯣꯟ ꯇꯧꯒꯦ꯫ ꯃꯣꯏꯒꯤ ꯏꯃꯥꯅ ꯂꯨꯍꯣꯡꯅꯕ ꯁꯤꯜꯂꯦ ꯍꯥꯏꯌꯦ꯫ ꯑꯗꯣ ꯗꯥ ꯊꯣꯏ ꯃꯁꯥꯅꯗꯤ ꯀꯩꯁꯨ ꯌꯥꯔꯝꯃꯣꯏ꯫ ꯃꯥ ꯊꯣꯛꯂꯛꯑꯣ, ꯑꯩꯒꯤ ꯅꯥꯛꯇ ꯂꯥꯛꯑꯣ ꯍꯥꯏꯒꯦ꯫" ꯁꯣꯅꯤꯌꯥꯁꯨ ꯂꯥꯡꯂꯦꯟꯒꯤ ꯃꯇꯧꯗꯨ ꯌꯦꯡꯕ ꯅꯨꯡꯉꯥꯏꯔꯝꯗꯦ꯫ ꯐꯣꯟ ꯑꯗꯨ ꯄꯤꯈ꯭ꯔꯦ꯫ ꯂꯥꯡꯂꯦꯟꯁꯨ ꯐꯣꯟ ꯑꯗꯨ ꯕꯤꯃꯦꯛꯁꯇ ꯇꯧꯅ ꯇꯧꯅ ꯈꯔ ꯆꯠꯊꯣꯛꯈꯤ꯫ ꯕꯤꯃꯦꯛꯁꯅ ꯐꯣꯟ ꯍꯦꯛ ꯄꯥꯏꯔꯛꯄꯒ ꯂꯥꯡꯂꯦꯟꯅ ꯍꯥꯏꯔꯛꯏ, "ꯗꯥ ꯊꯣꯏ꯫" ꯕꯤꯃꯦꯛꯁꯅ ꯈꯨꯝꯃꯤ, "ꯍꯥꯎꯅꯦ꯫" "ꯗꯥ ꯊꯣꯏ, ꯅꯪ ꯂꯨꯍꯣꯡꯗꯣꯔꯕꯣ? ꯅꯪ ꯅꯁꯥꯅ ꯌꯥꯕ꯭ꯔꯣ?" ꯕꯤꯃꯦꯛꯁꯅ ꯈꯨꯝꯃꯤ, "ꯑꯃꯨꯛ ꯇꯧꯔꯝꯃꯦꯗꯣ꯫ ꯄꯦꯜꯂꯕꯅꯤꯍꯦ ꯑꯩꯈꯣꯏ ꯄꯂꯦꯝꯁꯤꯗꯤ ꯑꯋꯣꯏꯕ꯫" ꯂꯥꯡꯂꯦꯟ ꯍꯥꯏꯔꯦ, "ꯍꯥꯏꯌꯨ, ꯗꯥ ꯊꯣꯏ, ꯅꯪ ꯅꯁꯥꯅ ꯌꯥꯔꯕ ꯍꯥꯏꯕ?" "ꯑꯩꯒꯤ ꯑꯉꯥꯡ ꯅꯨꯡꯁꯤꯕꯤ, ꯑꯩ ꯅꯪ ꯅꯠꯇꯕ ꯑꯇꯣꯞꯄ ꯅꯨꯄꯤ ꯑꯃꯠꯇꯒ ꯂꯨꯍꯣꯡꯉꯣꯏꯌꯦ꯫ ꯑꯩꯒꯤꯗꯤ ꯅꯪ ꯈꯛꯇꯅꯤ꯫ ꯑꯗꯣ ꯇꯥꯊꯣꯏ, ꯅꯪ ꯊꯨꯅ ꯊꯣꯛꯂꯛꯑꯣ꯫ ꯑꯩ ꯌꯥꯝ ꯋꯥꯔꯦ꯫ ꯌꯨꯝꯗꯁꯨ ꯏꯅꯝꯃꯒ ꯇꯥꯆꯧꯒꯅ ꯆꯩꯕꯗ ꯂꯩꯐꯝ ꯈꯪꯗꯦ꯫ ꯑꯩ ꯋꯥꯈꯜ ꯃꯌꯥꯝ ꯑꯃ ꯄꯨꯈꯟꯗ ꯈꯜꯂꯦ꯫" ꯃꯤꯃꯦꯛꯁꯅ ꯍꯥꯏꯔꯦ, "ꯀꯩꯁꯨ ꯈꯟꯒꯅꯨꯁꯦ, ꯑꯩ ꯊꯣꯔꯛꯑꯗꯕꯅꯤ꯫ ꯀꯨꯏꯗ꯭ꯔꯦ, ꯍꯞꯇꯥ ꯐꯥꯗ꯭ꯔꯕꯅꯤ꯫ ꯑꯗꯣ ꯂꯥꯡꯂꯦꯟ, ꯄꯥꯎ ꯅꯨꯡꯉꯥꯏꯕ ꯑꯃ ꯇꯝꯕꯤꯌꯨꯔꯥ?" ꯂꯥꯡꯂꯦꯟꯅ, "ꯍꯣꯏ ꯇꯝꯃꯣ, ꯀꯩ ꯄꯥꯎꯅꯣ?" ꯃꯤꯃꯦꯛꯁꯅ, "ꯑꯩ ꯊꯕꯛ ꯑꯃꯒꯤ ꯑꯦꯛꯖꯥꯝ ꯊꯥꯈꯤꯕꯗꯣ ꯑꯩ ꯌꯥꯎꯔꯦ꯫" "ꯑꯁꯦꯡꯕꯩꯔꯣ ꯗꯥꯊꯣꯏ? ꯑꯗꯨꯗꯤ ꯅꯪ ꯑꯣꯐꯤꯁꯥꯔ ꯑꯣꯏꯔꯅꯤꯀꯣ?" ꯃꯤꯃꯦꯛꯁꯅ ꯈꯨꯝꯃꯤ, "ꯅꯪꯁꯨ ꯃꯤꯅ ꯃꯦꯗꯥꯝ ꯀꯥꯏꯅ ꯀꯧꯅꯔꯗꯣꯏꯅꯤꯅꯦ꯫ ꯑꯗꯣ ꯑꯩꯗꯤ ꯂꯥꯏꯔꯤꯛꯁꯨ ꯑꯃꯠꯇ ꯍꯩꯇꯦ꯫ ꯅꯪ ꯍꯩꯇ꯭ꯔꯁꯨ ꯌꯥꯔꯦ ꯀꯩꯅꯣ, ꯑꯩꯅ ꯅꯪꯒꯤ ꯃꯍꯨꯠ ꯂꯣꯏꯅ ꯍꯩꯕꯤꯔꯤꯁꯤꯗꯤ꯫" ꯂꯥꯡꯂꯦꯟ ꯕꯤꯃꯦꯛꯁꯀꯤ ꯋꯥꯍꯩꯗꯨꯗ ꯍꯔꯥꯎꯖꯩ꯫ "ꯗꯥꯊꯣꯏ, ꯅꯪꯁꯦ ꯑꯩꯒꯤ ꯍꯔꯥꯎꯅꯕꯗ ꯑꯗꯨꯝ ꯇꯧꯕꯤꯀꯣ꯫ ꯗꯥꯊꯣꯏ, ꯅꯪꯁꯦ ꯌꯥꯝ ꯐꯩ꯫" ꯕꯤꯃꯦꯛꯁꯅ ꯈꯨꯝꯃꯦ, "ꯑꯩꯒꯤꯗꯤ ꯅꯪꯅ ꯑꯔꯣꯏꯕꯅꯤ꯫ ꯅꯪꯅ ꯍꯔꯥꯎ ꯍꯔꯥꯎ ꯃꯥꯏꯊꯣꯡ ꯃꯀꯥ ꯂꯥꯝꯅ ꯂꯩꯕꯗꯣ, ꯑꯗꯨꯇꯅꯦ ꯑꯩꯅ ꯄꯥꯝꯖꯕ꯫" ꯑꯁꯨꯝꯅ ꯃꯈꯣꯏ ꯑꯅꯤ ꯍꯔꯥꯎ ꯍꯔꯥꯎ ꯉꯥꯏꯍꯥꯛ ꯋꯥꯔꯤ ꯁꯥꯟꯅꯔꯤ꯫ ꯂꯥꯡꯂꯦꯟꯅ ꯍꯔꯥꯎꯖꯔꯤ꯫ ꯑꯗꯨꯕꯨ ꯉꯥꯏꯍꯥꯛꯇꯅꯤ꯫ ꯃꯌꯨꯝ ꯍꯦꯛ ꯌꯧꯕꯒ ꯅꯨꯡꯉꯥꯏꯐꯝ ꯈꯪꯗꯦ꯫ ꯃꯅꯝꯃꯅ ꯀꯣꯆꯤ ꯀꯣꯠ ꯀꯣꯠꯇꯅ ꯉꯥꯡꯕꯅꯤ꯫ ꯃꯕꯨꯡꯅ ꯈꯔ ꯆꯩꯕꯅꯤ꯫ ꯇꯁꯦꯡꯅ ꯂꯥꯡꯂꯦꯟ ꯂꯩꯐꯝ ꯆꯥꯐꯝ ꯈꯪꯂꯝꯗꯦ꯫ ꯑꯗꯨꯕꯨ ꯋꯥꯔꯁꯨ ꯋꯥꯅ ꯄꯨꯝꯅꯃꯛꯇꯣ ꯈꯥꯡꯂꯒ ꯕꯤꯃꯦꯛꯁ ꯊꯣꯔꯛꯄ ꯉꯥꯏꯔꯝꯃꯤ꯫ ꯁꯣꯝꯗꯅ ꯕꯤꯃꯦꯛꯁꯀꯤ ꯃꯃꯥꯅ ꯃꯆꯥꯅꯨꯄꯥꯗ ꯐꯣꯟ ꯇꯧꯕꯗ ꯁꯨꯡꯄꯥꯏ ꯄꯥꯏꯕꯤꯔꯛꯇ꯭ꯔꯦ꯫ ꯃꯗꯨꯗ ꯈꯣꯏꯁꯥꯎꯅꯔꯗꯨꯅ ꯂꯥꯂꯣꯡ ꯑꯃꯃꯨꯛ ꯁꯤꯟꯕ ꯍꯧꯔꯛꯑꯝꯃꯤ꯫ ꯃꯄꯥꯝꯂꯣꯝꯗꯒꯤ ꯅꯨꯄꯥ ꯈꯔ ꯂꯥꯡꯂꯦꯟꯕꯨ ꯍꯥꯠꯅꯕ ꯅꯦꯛꯂꯝꯃꯤ꯫ ꯃꯐꯝ ꯑꯃꯗ ꯍꯥꯏꯅꯗꯨꯅ ꯅꯨꯄꯥꯁꯤꯡ ꯑꯗꯨꯒ ꯕꯤꯃꯦꯁꯀꯤ ꯃꯃꯥꯒ ꯎꯅꯔꯝꯃꯤ꯫ ꯕꯤꯃꯦꯁꯀꯤ ꯃꯃꯥꯅ ꯅꯨꯄꯥꯁꯤꯡ ꯑꯗꯨꯗ ꯂꯥꯡꯂꯦꯟꯕꯨ ꯍꯥꯠꯅꯕ ꯍꯥꯏꯔꯝꯃꯤ꯫ ꯃꯗꯨꯗ ꯅꯨꯄꯥ ꯑꯃꯅ ꯍꯥꯏꯔꯦ, "ꯏꯅꯦ, ꯃꯤ ꯍꯥꯠꯄꯗꯨꯗꯤ ꯇꯧꯒꯨꯝꯁꯤꯗ꯫ ꯄꯤꯛꯈ꯭ꯔꯕ ꯃꯅꯤꯄꯨꯔꯁꯤꯗ ꯑꯁꯨꯛ ꯆꯥꯎꯈꯠꯂꯕ ꯃꯇꯝꯁꯤꯗ ꯑꯩꯈꯣꯏꯅ ꯀꯗꯥꯏꯗ ꯂꯣꯠꯇꯣꯏꯅꯣ? ꯑꯩꯈꯣꯏꯅ ꯂꯣꯠꯀꯦꯅ ꯂꯣꯠꯂꯕꯗ ꯅꯣꯡꯃ ꯅꯤꯅꯤ ꯃꯉꯥꯏꯔꯦ꯫" ꯕꯤꯃꯦꯁꯀꯤ ꯃꯃꯥꯅ ꯍꯥꯏꯔꯦ, "ꯈꯪꯗ꯭ꯔꯦꯅꯦ ꯏꯕꯨꯡꯉꯣ, ꯀꯝꯗꯧꯁꯤꯒꯦ? ꯑꯩꯗꯤ ꯍꯦꯛꯇ ꯂꯣꯏꯁꯤꯟꯈꯤꯕꯗꯨꯅꯤ ꯄꯥꯝꯂꯤꯁꯦ꯫ ꯃꯥ ꯁꯨꯝ ꯂꯩꯔꯒꯗꯤ ꯏꯆꯥꯅꯨꯄꯥꯁꯦ ꯂꯨꯍꯣꯡ ꯍꯥꯏꯕ ꯌꯥꯔꯣꯏꯗꯧꯔꯤꯕꯅꯤ꯫" ꯅꯨꯄꯥ ꯑꯃꯅ ꯍꯥꯏꯔꯦ, "ꯐꯔꯦ ꯏꯅꯦ, ꯃꯃꯤꯡ ꯃꯊꯥ ꯑꯦꯗ꯭ꯔꯦꯁꯇꯣ ꯍꯥꯏꯔꯛꯑꯣ, ꯑꯗꯨꯒ ꯑꯩꯈꯣꯏ ꯆꯠꯂꯒ ꯈꯔ ꯀꯤꯍꯟ ꯈꯪꯍꯜꯂꯒꯦ꯫ ꯅꯠꯇ꯭ꯔꯒꯅ ꯏꯅꯦ, ꯑꯩꯅ ꯑꯣꯏꯅ ꯍꯦꯛꯇ ꯐꯥꯔꯒ ꯂꯧꯁꯤꯜꯂꯣꯔꯣ?" ꯕꯤꯃꯦꯁꯀꯤ ꯃꯃꯥꯅꯦ, "ꯍꯣꯏꯅꯦ, ꯑꯗꯨꯁꯨ ꯌꯥꯏꯅꯤ ꯏꯕꯨꯡꯉꯣ꯫ ꯑꯗꯨꯃꯥꯏꯅ ꯇꯧꯒꯦ ꯇꯧꯔꯣ꯫ ꯅꯪ ꯑꯣꯏꯅ ꯐꯥꯔꯒ ꯍꯦꯛꯇ ꯂꯧꯔꯣ꯫ ꯃꯁꯛꯄꯨꯗꯤ ꯌꯥꯝ ꯐꯖꯕꯅꯤꯗ꯫" ꯅꯨꯄꯥꯗꯨꯅ, "ꯐꯔꯦ, ꯅꯨꯄꯤꯁꯨ ꯑꯃꯠꯇ ꯀꯣꯏꯕ ꯐꯪꯗꯦ꯫ ꯍꯟꯗꯛꯇꯤ ꯗꯥꯎ ꯌꯦꯡꯍꯧꯔꯒꯦ꯫ ꯑꯗꯣ ꯏꯅꯦ, ꯑꯩꯈꯣꯏ ꯍꯌꯦꯡ ꯆꯠꯂꯒꯦ꯫ ꯑꯗꯣ ꯁꯦꯜ ꯈꯔꯗꯤ ꯄꯥꯝꯃꯤ, ꯒꯥꯔꯤ ꯊꯥꯎ ꯍꯥꯟꯈꯤꯅꯕ꯫" ꯕꯤꯃꯦꯁꯀꯤ ꯃꯃꯥꯅ ꯍꯥꯏꯔꯦ, "ꯒꯥꯔꯤ ꯊꯥꯎꯗ ꯅꯠꯇꯦ, ꯅꯣꯏꯒꯤ ꯈꯣꯔꯁꯥꯁꯨ ꯑꯣꯏꯔꯣꯁꯦ꯫ ꯑꯗꯨꯒ ꯁꯤꯅ ꯃꯃꯤꯡ ꯃꯊꯥ, ꯑꯦꯗ꯭ꯔꯦꯁ ꯂꯣꯏꯅ ꯏꯔꯕꯅꯤ꯫ ꯑꯗꯨꯒꯅꯦ, ꯅꯣꯏ ꯊꯕꯛꯁꯦ ꯁꯣꯏꯍꯟꯕꯗꯤ ꯌꯥꯗꯦꯀꯣ꯫" ꯅꯨꯄꯥ ꯑꯃꯅ ꯍꯥꯏꯔꯦ, "ꯁꯣꯏꯔꯣꯏꯗ ꯏꯅꯦ, ꯑꯗꯨꯗꯤ ꯑꯩꯈꯣꯏ ꯑꯃꯨꯛ ꯆꯠꯂꯨꯈꯤꯒꯦ꯫" ꯑꯁꯨꯝꯅ ꯄ꯭ꯂꯥꯟ ꯑꯃꯃꯨꯛ ꯁꯤꯟꯈꯤꯕꯗꯩ ꯕꯤꯃꯦꯁꯀꯤ ꯃꯃꯥꯗꯨ ꯋꯥꯏ ꯄꯨꯝꯁꯪ ꯁꯪꯕꯒꯨꯝ ꯃꯥꯏꯊꯣꯡ ꯃꯀꯥ ꯂꯥꯝꯅ ꯃꯌꯨꯝꯗ ꯍꯜꯂꯦ꯫ ꯃꯌꯨꯝ ꯍꯦꯛ ꯌꯧꯕꯒ ꯃꯆꯥꯅꯨꯄꯤꯅ ꯍꯥꯏꯔꯦ, "ꯀꯥꯏꯗ ꯑꯃꯨꯛ ꯆꯠꯂꯨꯏꯕ ꯉꯁꯤꯅ?" ꯃꯃꯥꯅ ꯈꯨꯝꯃꯩ, "ꯅꯪꯗꯤ ꯏꯅꯦꯝꯕꯣꯛꯅꯤꯅ ꯑꯩꯅ ꯆꯠꯄ ꯁꯨꯝ ꯄꯥꯟꯅ ꯂꯩꯔꯣ꯫" ꯃꯆꯥꯅꯨꯄꯤ ꯏꯆꯟ ꯍꯥꯏꯔꯦ, "ꯄꯥꯟꯅꯕꯒꯤ ꯋꯥ ꯅꯠꯇꯦ, ꯑꯩꯁꯦ ꯂꯩꯁꯥꯕꯤꯅꯤ ꯂꯩꯁꯥꯕꯤ, ꯊꯣꯡꯒꯥꯜ ꯐꯥꯎꯕ ꯆꯠꯊꯣꯛꯄ ꯉꯝꯗ꯭ꯔꯦ꯫ ꯍꯅꯨꯕꯤ ꯅꯪꯅ ꯀꯣꯏꯆꯠ ꯆꯠꯇꯅ ꯂꯩꯔꯦ꯫ ꯑꯩꯅ ꯌꯨꯝ ꯁꯪꯗꯅ ꯏꯃꯨꯡꯁꯤꯗ ꯁꯨꯔꯨ ꯁꯨꯔꯨ ꯅꯩꯁꯤꯟꯗꯨꯅ ꯁꯨꯝ ꯂꯩꯔꯦ꯫" ꯃꯃꯥꯅ ꯍꯥꯏꯔꯦ, "ꯅꯪ ꯌꯥꯝ ꯀꯣꯏꯕ ꯂꯥꯡꯕ ꯄꯥꯝꯕꯩ ꯋꯥꯔꯣ? ꯍꯥ? ꯅꯪ ꯌꯥꯝ ꯑꯉꯥꯡ ꯑꯣꯏꯔꯤꯀꯣ, ꯌꯥꯝ ꯈꯠꯀꯅꯨ꯫ ꯑꯩꯅ ꯃꯇꯝ ꯆꯥꯅ ꯅꯪꯒꯤꯁꯨ ꯅꯨꯄꯥ ꯁꯤꯜꯂꯛꯀꯅꯤ꯫" ꯏꯆꯟꯅ ꯈꯨꯝꯃꯦ, "ꯏꯁ, ꯁꯤꯟꯕꯤꯔꯣꯍꯦ ꯏꯃꯥꯅ꯫ ꯑꯩꯗꯤꯅꯦ ꯍꯥꯏꯕꯤꯗꯦ ꯍꯥꯏꯅꯤ꯫ ꯇꯥꯃꯣꯗ ꯇꯧꯔꯤ ꯁꯨꯃꯥꯏꯅ ꯑꯩꯉꯣꯟꯗꯗꯤ ꯈꯨꯠꯀ ꯊꯤꯡꯖꯤꯜꯂꯛꯀꯅꯨ꯫ ꯏꯃꯨ ꯅꯥꯏꯃꯨ ꯇꯥꯟꯅꯅꯤ꯫" ꯍꯩꯃꯥ, ꯍꯩꯃꯥ, ꯀꯌꯥꯗꯅꯣ ꯌꯦꯡꯉꯨ ꯃꯁꯦ꯫ ꯍꯩ, ꯋꯥꯔꯛꯇꯕꯤ, ꯅꯪꯁꯨ ꯋꯥꯔꯛꯇꯕꯤ ꯃꯆꯥ ꯍꯥꯏꯗꯣ ꯇꯥꯗꯧꯔꯤꯅꯦ ꯍꯥ? ꯏꯆꯟꯅ ꯈꯨꯝꯃꯦ, "ꯃꯥꯅꯤ ꯀꯩꯅꯣ, ꯋꯥꯔꯛꯇꯕꯤ ꯃꯆꯥꯅꯤ ꯀꯩꯅꯣ꯫ ꯋꯥꯕꯨ ꯋꯥꯔꯛꯄꯤꯕ꯭ꯔꯣ? ꯅꯣꯏꯅ ꯋꯥꯔꯛꯀꯗꯕ ꯃꯇꯝꯗꯗꯤ ꯌꯨꯝꯒꯤ ꯊꯕꯛ ꯆꯤꯜꯂꯕꯅꯤꯅ ꯕꯣꯔꯗꯤꯡꯗ ꯈꯔ ꯊꯝ, ꯑꯃꯗ ꯈꯔ ꯊꯝ, ꯏꯃꯥ ꯏꯄꯥꯗ ꯀꯦꯖꯗꯅ ꯅꯥꯎꯊꯤ ꯁꯥꯖꯗꯨꯅ ꯑꯣꯏꯅꯖꯕ ꯀꯥꯏꯗꯣ ꯐꯪꯖꯔꯛꯄ꯭ꯔꯣ ꯑꯩꯈꯣꯏꯕꯣ? ꯑꯗꯨꯅꯗꯤ ꯁꯨꯝ ꯁ꯭ꯀ꯭ꯔꯨ ꯈꯔꯗꯤ ꯅꯥꯟꯊꯣꯛꯄ ꯍꯥꯏꯕꯁꯦ ꯃꯁꯥꯅ ꯇꯥꯕꯅꯤ꯫" ꯑꯁꯤ ꯍꯥꯏꯔꯝꯂꯒ ꯏꯆꯟ ꯐꯠ ꯂꯩꯊꯣꯛꯇꯨꯅ ꯃꯥꯒꯤ ꯀꯥꯗ ꯆꯪꯈ꯭ꯔꯦ꯫ ꯃꯃꯥꯅ ꯃꯊꯟꯇ ꯉꯥꯡꯗꯨꯅ ꯂꯩꯍꯧꯏ꯫ "ꯀꯌꯥꯗꯅꯣ ꯌꯦꯡꯉꯨꯅꯦ, ꯃꯁꯤ ꯑꯉꯥꯡꯁꯦ, ꯃꯁꯤꯅ ꯑꯃꯨꯛ ꯀꯅꯥꯅ ꯏꯟꯁꯤꯜꯂꯤꯕꯖꯥꯠꯅꯣ? ꯑꯁ, ꯄꯦꯜꯂꯦꯗꯀꯣ, ꯑꯩꯒꯤ ꯏꯆꯥꯁꯤꯡꯁꯦ ꯃꯃꯥ ꯑꯩ ꯂꯧꯕ ꯑꯃꯠꯇ ꯍꯦꯛ ꯌꯥꯎꯗꯦꯗ꯫ ꯃꯄꯥ ꯂꯧꯕ ꯉꯥꯛꯇ꯫ ꯉꯥꯡꯅꯕ ꯑꯣꯟꯊꯣꯛꯅ ꯋꯥꯈ꯭ꯔꯦ꯫" ꯁꯣꯝꯗꯅ ꯕꯤꯃꯦꯛꯁ ꯃꯌꯨꯝꯗ ꯊꯣꯛꯅꯕ ꯇꯤꯀꯦꯠꯀ ꯂꯣꯏꯅ ꯀꯛꯂꯨꯔꯦ꯫ ꯊꯣꯛꯀꯗꯕ ꯅꯨꯃꯤꯠ ꯅꯤꯅꯤꯗ ꯉꯥꯏꯔꯕ ꯃꯇꯝꯅꯤ꯫ ꯕꯤꯃꯦꯛꯁꯀꯤ ꯃꯄꯥꯗꯨ ꯑꯌꯨꯛ ꯑꯉꯟꯕꯗ ꯋꯥꯀꯤꯡꯅꯤ ꯍꯥꯏꯗꯨꯅ ꯍꯥꯏꯐꯦꯠ ꯆꯠꯈꯤꯕꯅꯤ꯫ ꯑꯗꯨꯕꯨ ꯏꯀꯨꯏ ꯀꯨꯏꯗꯅ BP stroke ꯇꯧꯔꯦ ꯍꯥꯏꯗꯨꯅ ꯕꯤꯃꯦꯛꯁꯇ ꯃꯄꯥꯒꯤ ꯃꯃꯥꯟꯅꯕꯅ ꯀꯣꯜ ꯇꯧꯔꯛꯂꯝꯃꯤ꯫ ꯕꯤꯃꯦꯛꯁ ꯈꯣꯡꯂꯩ ꯊꯨꯅ ꯍꯣꯁꯄꯤꯇꯥꯜꯗ ꯆꯠꯂꯤ꯫ ꯉꯥꯏꯍꯥꯛꯇꯤ ꯀꯣꯏꯆꯦꯟ ꯆꯦꯜꯂꯤꯉꯩꯗ ꯃꯌꯨꯝꯗ ꯄꯥꯎ ꯍꯥꯏꯔꯝꯗꯦ꯫ ꯉꯥꯏꯍꯥꯛ ꯂꯩꯔꯒ ICUꯗ ꯄꯨꯁꯤꯟꯈ꯭ꯔꯕ ꯀꯥꯟꯗ ꯕꯤꯃꯦꯛꯁꯅ ꯃꯆꯜꯅꯨꯄꯤꯗ ꯀꯣꯜ ꯇꯧꯔꯦ꯫ ꯕꯤꯃꯦꯛꯁꯅ ꯍꯥꯏꯔꯦ, "ꯏꯆꯟ, ꯑꯩꯈꯣꯏ ꯊꯣꯔꯛꯑꯔꯣꯏ, ꯃꯇꯝ ꯈꯔ ꯂꯩꯊꯈꯤꯕ ꯇꯥꯔꯦ꯫" ꯏꯆꯟꯅ, "ꯑꯦ, ꯑꯩꯅꯗꯤ ꯇꯥꯃꯣ ꯊꯣꯔꯛꯀꯅꯦꯅ ꯍꯔꯥꯎꯔꯤꯁꯤꯗ ꯑꯃꯨꯛ ꯀꯩꯗꯧꯔꯒꯦ?" "ꯕꯕꯥꯗꯣ BP stroke ꯇꯧꯔꯛꯇꯅ ꯍꯧꯖꯤꯛ ꯍꯣꯁꯄꯤꯇꯥꯂꯥꯏꯁ ꯇꯧꯔꯦ꯫" ꯏꯆꯟꯅ, "ꯍꯥ? ꯕꯕꯥꯕꯣ? ꯇꯥꯃꯣ ꯑꯗꯨꯗꯤ ꯍꯧꯖꯤꯛ ꯀꯃꯥꯏꯅ ꯇꯧꯔꯒꯦ? ꯀꯔꯝꯕ ꯐꯤꯕꯝꯗ ꯂꯩꯔꯤꯒꯦ?" "ꯍꯧꯖꯤꯛ ICUꯗ ꯂꯩꯔꯤ꯫" "ꯇꯥꯃꯣ, ꯑꯩ ꯇꯤꯀꯦꯠ ꯀꯛꯂꯨꯒꯦ, ꯏꯃꯥ ꯏꯕꯥꯅꯤ ꯂꯥꯛꯀꯦ꯫" "ꯇꯤꯀꯦꯠꯇꯨ ꯀꯛꯂꯨꯈꯤꯅꯨ, ꯑꯩ ꯗꯣꯛꯇꯔꯒ ꯎꯅꯔꯒ ꯋꯥꯔꯤ ꯐꯖꯅ ꯁꯥꯈꯤꯒꯦ, ꯑꯗꯨꯒ ꯑꯩ ꯑꯃꯨꯛ ꯃꯔꯣꯜ ꯍꯥꯏꯔꯛꯀꯦ꯫ ꯑꯗꯣ ꯏꯃꯥꯗꯁꯨ ꯅꯪ ꯄꯥꯎꯁꯦ ꯈꯔ ꯇꯝꯃꯨꯀꯣ꯫ ꯀꯩꯁꯨ ꯇꯧꯔꯣꯏꯗ, ꯅꯣꯏ ꯀꯥ ꯍꯦꯟꯅꯁꯨ ꯅꯨꯡꯁꯥ ꯊꯤꯒꯅꯨ꯫" ꯏꯆꯟꯅ ꯈꯨꯝꯃꯤ, "ꯑꯗꯣ ꯇꯥꯃꯣ, ꯐꯣꯟ ꯈꯔ ꯈꯔ ꯇꯣꯏꯅ ꯇꯧꯔꯒ ꯄꯥꯎ ꯈꯔ ꯈꯔ ꯍꯥꯏꯗꯣꯛꯎꯀꯣ꯫" ꯕꯤꯃꯦꯛꯁꯅ, "ꯍꯣꯏ, ꯍꯣꯏ, ꯍꯥꯏꯔꯛꯀꯦ꯫ ꯊꯝꯃꯒꯦꯀꯣ ꯑꯗꯨꯗꯤ꯫ ꯍꯣꯏ꯫" ꯕꯤꯃꯦꯛꯁ ꯑꯗꯨꯛꯀꯤ ꯃꯇꯤꯛ ꯃꯊꯥ ꯁꯥꯔꯝꯃꯤ꯫ ICU ꯔꯨꯝꯗꯒꯤ ꯈꯔ ꯆꯠꯊꯣꯛꯂꯒ ꯋꯥꯜꯗ ꯉꯥꯔꯒ ꯇꯞꯅ ꯐꯝꯊꯩ꯫ ꯑꯗꯨꯒ ꯃꯈꯨꯠꯇꯨꯅ ꯃꯔꯥꯏꯕꯛꯇ ꯁꯧꯔꯒ ꯃꯃꯤꯠ ꯆꯦꯖꯦꯠ ꯎꯏꯁꯤꯟꯗꯨꯅ ꯉꯥꯏꯍꯥꯛ ꯂꯩ꯫ ꯉꯥꯏꯍꯥꯛ ꯂꯩꯔꯒ ꯃꯃꯤꯠ ꯈꯪꯄꯥꯡ ꯄꯥꯡꯊꯣꯔꯛꯑꯦ꯫ ꯑꯗꯨꯒ ꯄꯣꯀꯦꯠꯇꯒꯤ ꯃꯣꯕꯥꯏꯜꯗꯨ ꯂꯧꯊꯣꯛꯂꯒ ꯁꯣꯅꯤꯌꯥꯗ ꯀꯣꯜ ꯇꯧꯔꯛꯑꯝꯃꯤ꯫ ꯁꯣꯅꯤꯌꯥꯅ ꯍꯥꯏꯔꯦ, "ꯍꯜꯂꯣ, ꯗꯥ ꯕꯤꯃꯦꯛꯁ?" "ꯍꯥꯎ, ꯁꯣꯅꯤꯌꯥ, ꯅꯪ ꯂꯥꯡꯂꯦꯟ ꯍꯣꯏꯗ ꯑꯝꯇ ꯆꯠꯄꯤꯒꯦꯔꯥ?" ꯁꯣꯅꯤꯌꯥꯅ ꯍꯥꯏꯔꯦ, "ꯍꯧꯖꯤꯛꯂꯣ ꯍꯥꯏꯁꯦ?" "ꯍꯣꯏ, ꯍꯧꯖꯤꯛꯅꯦ꯫ ꯑꯩꯁꯦ ꯃꯥꯒ ꯋꯥꯔꯤ ꯑꯃꯇ ꯁꯥꯗꯕ ꯌꯥꯗ꯭ꯔꯕ, ꯑꯗꯨꯏꯅꯦ꯫" "ꯍꯣꯏ, ꯆꯠꯂꯨꯒꯦ, ꯑꯗꯨꯝ ꯄꯥꯏꯌꯨꯀꯣ꯫" "ꯍꯣꯏ꯫" ꯁꯣꯅꯤꯌꯥ ꯂꯥꯡꯂꯦꯟ ꯍꯣꯏꯗ ꯂꯥꯛꯑꯝꯃꯤ꯫ ꯂꯥꯡꯂꯦꯟꯗꯤ ꯂꯧ ꯀꯥꯔꯛꯄꯒꯤ ꯆꯥꯛ ꯆꯥꯔꯒ ꯂꯩꯔꯝꯃꯤ꯫ ꯁꯣꯅꯤꯌꯥꯅ ꯂꯥꯡꯂꯦꯟꯒꯤ ꯃꯅꯥꯀꯣꯡꯗ ꯇꯞꯅ ꯆꯪꯁꯤꯜꯂꯒ, ꯍꯥꯏꯔꯝꯃꯤ꯫ ꯗꯥ ꯕꯤꯃꯦꯛꯁ ꯐꯣꯟ ꯇꯧꯔꯛꯑꯦ, ꯅꯪꯒ ꯋꯥꯔꯤ ꯑꯃ ꯁꯥꯟꯅꯅꯤ ꯍꯥꯏ꯫ ꯍꯧꯖꯤꯛ ꯐꯣꯟ ꯄꯥꯏꯔꯤ, ꯀꯃꯥꯏꯅ ꯇꯧꯁꯤꯒꯦ? ꯑꯩꯈꯣꯏꯗ ꯆꯠꯂꯨꯁꯤꯔꯥ?" ꯂꯥꯡꯂꯦꯟꯅ ꯈꯨꯝꯃꯦ, "ꯉꯁꯤꯗꯤ ꯆꯠꯇ꯭ꯔꯁꯨ ꯌꯥꯔꯅꯤ, ꯏꯅꯝꯃ ꯍꯣꯏ ꯑꯃꯠꯇ ꯂꯩꯇꯦ, ꯃꯄꯥꯝꯗ ꯆꯠꯈꯤꯌꯦ꯫ ꯑꯗꯣ ꯍꯣꯔꯦꯟ ꯄꯨꯡ 3ꯃꯨꯛ ꯇꯥꯔꯛꯄ ꯑꯗꯨꯋꯥꯏꯗ ꯏꯕꯥꯅꯤ ꯅꯤꯉꯣꯝꯕꯝꯗ ꯑꯝꯇ ꯆꯠꯂꯨꯁꯦ, ꯃꯔꯨꯞꯀꯤ ꯄꯩꯁꯥ ꯑꯝꯇ ꯄꯤꯃꯤꯟꯅꯔꯨꯁꯦ꯫" ꯁꯣꯅꯤꯌꯥꯅ ꯈꯨꯝꯃꯤ, "ꯑꯦ, ꯅꯪꯕꯨ ꯃꯔꯨꯞꯀ ꯌꯥꯎꯕ꯭ꯔꯥ ꯍꯥꯏꯁꯦ?" "ꯑꯩꯒꯤ ꯅꯠꯇꯦꯍꯦ, ꯏꯅꯝꯃꯒꯤꯅꯦ, ꯏꯅꯝꯃꯅ ꯁꯤꯟꯅꯔꯝꯕꯅꯦ꯫" "ꯍꯣꯏ, ꯑꯗꯣ ꯗꯥ ꯕꯤꯃꯦꯛꯁꯦ, ꯅꯪ ꯆꯥꯛ ꯇꯣꯛꯑꯒ ꯑꯣꯏꯅ ꯐꯣꯟ ꯇꯧꯔꯛꯑꯒꯦ ꯍꯥꯏꯈ꯭ꯔꯁꯤꯔꯥ?" ꯂꯥꯡꯂꯦꯟꯅ, "ꯌꯥꯔꯦ, ꯑꯩ ꯆꯥꯛꯑꯣꯏ, ꯄꯤꯔꯛꯑꯣ ꯐꯣꯟꯗꯣ꯫" ꯂꯥꯡꯂꯦꯟꯅ ꯁꯣꯅꯤꯌꯥꯗꯒꯤ ꯐꯣꯟ ꯑꯗꯨ ꯂꯧꯔꯒ ꯍꯥꯏꯔꯦ, "ꯗꯥ ꯊꯣꯏ꯫" ꯕꯤꯃꯦꯛꯁꯅ ꯈꯨꯝꯃꯦ, "ꯑꯩꯅ ꯃꯇꯝ ꯆꯥꯗꯅ ꯐꯣꯟ ꯇꯧꯔꯛꯄꯗꯩ ꯅꯪ ꯆꯥꯛ ꯅꯕꯨꯛ ꯊꯟꯗ꯭ꯔꯕꯣ?" "ꯏꯁ, ꯀꯅꯥꯅ ꯍꯥꯏꯕ? ꯊꯜꯂꯤꯅ꯫ ꯑꯗꯣ ꯗꯥ ꯊꯣꯏ, ꯅꯪ ꯍꯪꯆꯤꯠ ꯊꯣꯔꯛꯑꯅꯤꯀꯣ?" ꯕꯤꯃꯦꯛꯁ ꯁꯣꯔ ꯁꯥꯡꯅ ꯍꯣꯟꯗꯣꯛꯂꯒ ꯍꯥꯏꯔꯛꯑꯦ, "ꯂꯥꯡꯂꯦꯟ, ꯑꯩꯁꯦ ꯃꯊꯥ ꯌꯥꯝ ꯁꯥꯔꯦ꯫ ꯑꯩ ꯅꯪꯒꯤ ꯈꯟꯕꯗꯁꯨ ꯌꯥꯝ ꯋꯥꯏ꯫ ꯑꯗꯣ ꯂꯥꯡꯂꯦꯟ, ꯅꯪ ꯑꯩꯕꯨ ꯃꯇꯝ ꯈꯔꯒ ꯉꯥꯏꯕ ꯉꯝꯂꯔꯣꯏꯗ꯭ꯔꯥ?" ꯂꯥꯡꯂꯦꯟꯅ ꯈꯨꯝꯃꯦ, "ꯗꯥ ꯊꯣꯏ, ꯑꯩ ꯅꯪꯕꯨ ꯌꯥꯝ ꯊꯥꯖꯩꯌꯦ꯫ ꯅꯪꯅ ꯉꯥꯏꯌꯨ ꯍꯥꯏꯕ ꯃꯇꯝ ꯄꯨꯗꯨꯐꯥꯎ ꯑꯋꯥꯕ ꯀꯌꯥ ꯈꯥꯡꯂꯁꯨ ꯑꯩ ꯉꯥꯏꯕ ꯉꯝꯒꯅꯤ꯫ ꯑꯗꯣ ꯀꯩꯒꯤꯅꯣ ꯗꯥ ꯊꯣꯏ, ꯃꯊꯥ ꯌꯥꯝ ꯁꯥꯏ ꯍꯥꯏꯗꯣ?" "ꯑꯩꯈꯣꯏ ꯕꯕꯥꯗꯣ ꯉꯁꯥꯏ ꯑꯌꯨꯛ ꯋꯥꯀꯤꯡ ꯆꯠꯄꯗ BP stroke ꯇꯧꯔꯛꯇꯅ ꯍꯣꯁꯄꯤꯇꯥꯜꯗ ꯄꯨꯈꯠꯂꯦ꯫" "ꯑꯦ, ꯑꯗꯨꯗꯤ ꯀꯃꯥꯏꯅ ꯇꯧꯔꯒꯦ? ꯍꯧꯖꯤꯛ ꯈꯔ ꯐꯔꯕꯣ?" "ꯃꯦꯟ ꯇꯥꯗ꯭ꯔꯤꯗ, ꯍꯧꯖꯤꯛ ICUꯗ ꯊꯝꯂꯤ꯫" "ꯍꯣꯏ, ꯕꯕꯥꯗꯣ ꯐꯖꯅ ꯂꯥꯌꯦꯡꯂꯒ ꯐꯍꯜꯂꯣ, ꯑꯗꯨꯒ ꯂꯥꯛꯑꯣ, ꯑꯩ ꯑꯗꯨꯝ ꯉꯥꯏꯔꯝꯒꯦ꯫" "ꯑꯗꯣ ꯅꯪ ꯑꯩꯕꯨ ꯋꯥꯔꯧꯕ꯭ꯔꯣ?" "ꯋꯥꯔꯧꯗꯤꯌꯦ, ꯀꯩꯗꯧꯕꯒꯤ ꯋꯥꯔꯧꯗꯣꯏꯅꯣ? ꯑꯩ ꯗꯥ ꯊꯣꯏꯕꯨ ꯌꯥꯝ ꯊꯥꯖꯩꯌꯦ꯫ ꯗꯥ ꯊꯣꯏꯅ ꯑꯩꯒꯤ ꯅꯥꯛꯇ ꯂꯥꯛꯇ꯭ꯔꯤ ꯐꯥꯎꯕ ꯑꯩ ꯄꯨꯝꯅꯃꯛ ꯈꯥꯡꯂꯒꯦ, ꯑꯗꯨꯝ ꯉꯥꯏꯒꯅꯤꯌꯦ꯫" ꯕꯤꯃꯦꯛꯁꯅ ꯃꯈꯥ ꯇꯥꯔꯦ, "ꯑꯗꯨꯅꯤ, ꯃꯩꯇꯩ ꯅꯨꯄꯤ ꯍꯥꯏꯕꯁꯤꯗꯤ ꯊꯧꯅꯥ ꯂꯩꯒꯗꯕꯅꯤ, ꯑꯈꯥꯡ ꯀꯟꯒꯗꯕꯅꯤ꯫ ꯅꯪꯒꯤꯗꯃꯛ ꯑꯩ ꯂꯩꯔꯤꯁꯤꯗꯤ꯫ ꯕꯕꯥꯅ ꯑꯅꯥꯕ ꯈꯔ ꯍꯦꯛ ꯐꯒꯠꯄꯒ ꯑꯩ ꯑꯗꯨꯝ ꯊꯣꯔꯛꯑꯗꯧꯅꯤ, ꯑꯗꯨꯒ ꯅꯪꯒꯤ ꯅꯅꯥꯛꯇ ꯏꯍꯥꯟ ꯍꯥꯟꯅ ꯂꯥꯛꯇꯣꯏꯅꯤ꯫" ꯂꯥꯡꯂꯦꯟ ꯕꯤꯃꯦꯛꯁꯄꯨ ꯍꯥꯡꯆꯤꯠ ꯊꯣꯛꯂꯛꯀꯅꯤ ꯈꯟꯕꯗ ꯍꯔꯥꯎꯖꯔꯝꯕꯅꯤ꯫ ꯑꯗꯨꯕꯨ ꯊꯣꯔꯛꯑꯔꯣꯏ ꯇꯥꯕꯗ ꯈꯤꯇꯪꯗꯤ ꯃꯊ꯭ꯋꯥꯏ ꯅꯨꯡꯉꯥꯏꯖꯗꯦ꯫ ꯑꯗꯨꯕꯨ ꯂꯥꯡꯂꯦꯟꯅ ꯚꯤꯃꯦꯛꯁꯄꯨ ꯆꯦꯠꯅ ꯊꯥꯖꯕꯅ ꯈꯔ ꯃꯈꯩꯗꯤ ꯄꯦꯟꯊꯣꯛꯆꯔꯝꯃꯤ꯫ ꯑꯁꯨꯝꯅ ꯉꯥꯏꯍꯥꯛ ꯋꯥꯔꯤ ꯁꯥꯟꯅꯔꯕ ꯃꯇꯨꯡ ꯄꯨꯡ 3 ꯇꯥꯔꯛꯄꯗ ꯁꯣꯅꯤꯌꯥꯒ ꯂꯥꯡꯂꯦꯟꯒ ꯃꯈꯣꯏ ꯑꯅꯤ ꯃꯔꯨꯞꯀꯤ ꯄꯩꯁꯥ ꯊꯤꯟꯕ ꯆꯠꯃꯤꯟꯅꯔꯝꯃꯤ꯫ ꯄꯩꯁꯥ ꯊꯤꯜꯂꯨꯕ ꯍꯜꯂꯛꯄꯗ ꯂꯝꯕꯤꯗ ꯒꯥꯔꯤ ꯑꯃꯅ ꯃꯈꯣꯏꯒꯤ ꯃꯅꯥꯛꯇ ꯈꯥꯝꯂꯒ ꯅꯨꯄꯥ ꯑꯃꯅ ꯒꯥꯔꯤ ꯃꯅꯨꯡꯗꯒꯤ ꯃꯉꯛ ꯊꯤꯟꯗꯣꯛꯂꯒ ꯍꯥꯏꯔꯛꯏ, "ꯏꯆꯟ, ꯀꯩꯅꯣꯝꯇ ꯍꯪꯒꯦꯅꯦ꯫" ꯁꯣꯅꯤꯌꯥꯅ, "ꯑꯩꯈꯣꯏꯕꯨꯔꯣ?" ꯅꯨꯄꯥ ꯑꯃꯅ ꯍꯥꯏꯔꯛꯏ, "ꯁ꯭ꯋꯥꯏꯗꯒꯤ ꯂꯥꯡꯂꯦꯟ ꯀꯧꯕꯤ ꯂꯩꯁꯥꯕꯤ ꯃꯆꯥ ꯑꯃ ꯈꯪꯕꯤꯕ꯭ꯔꯥ?" ꯂꯥꯡꯂꯦꯟ, ꯁꯣꯅꯤꯌꯥ ꯃꯈꯣꯏ ꯑꯅꯤ ꯐꯠ ꯐꯠ ꯌꯦꯡꯅꯩ꯫ ꯑꯗꯨꯒ ꯂꯥꯡꯂꯦꯟꯅ ꯏꯄꯪ ꯄꯪꯈꯩ ꯍꯥꯏꯔꯦ, "ꯑꯩꯅꯦ ꯂꯥꯡꯂꯦꯟ ꯍꯥꯏꯗꯣ꯫ ꯑꯗꯣ ꯅꯣꯏ ꯀꯅꯥ ꯀꯅꯥꯅꯣ? ꯑꯩꯗꯤ ꯅꯣꯏ ꯃꯁꯛ ꯑꯃꯠꯇ ꯈꯪꯗꯦꯅ꯫" ꯅꯨꯄꯥꯁꯤꯡ ꯑꯗꯨ ꯒꯥꯔꯤ ꯃꯅꯨꯡꯗ ꯃꯈꯣꯏ ꯃꯁꯦꯟ ꯌꯦꯡꯅꯩ꯫ ꯑꯗꯨꯒ ꯆꯤꯔꯣꯜ ꯇꯧꯅꯩ꯫ "ꯑꯦ, ꯑꯁꯤꯗꯤ ꯃꯁꯛꯇꯨꯝ ꯐꯖꯩꯅꯦ꯫ ꯐꯥꯔꯒ ꯍꯦꯛꯇ ꯄꯨꯈ꯭ꯔꯁꯤꯔꯣ?" ꯅꯨꯄꯥ ꯑꯃꯅ ꯍꯥꯏ, "ꯌꯥꯔꯣꯏꯍꯦ, ꯃꯤ ꯅꯨꯄꯤ ꯑꯃ ꯌꯥꯎꯔꯤꯁꯤꯗꯤ꯫ ꯃꯥꯅ ꯑꯃꯨꯛ ꯀꯣꯏꯔꯥꯎ ꯂꯥꯎꯔꯒ ꯃꯣꯏ ꯂꯩꯀꯥꯏ ꯃꯤꯁꯤꯡꯅ ꯑꯩꯈꯣꯏ ꯑꯃꯨꯛ ꯇꯥꯟꯅꯔꯒ ꯐꯥꯔꯦ, ꯂꯨꯒ ꯀꯣꯛꯊꯣꯛꯑꯒ ꯊꯥꯗꯣꯔꯛꯑꯗꯤ ꯀꯃꯥꯏ ꯇꯧꯕ?" ꯑꯃꯅ ꯑꯃꯨꯛ ꯍꯥꯏꯔꯦ, "ꯍꯦꯔꯥ, ꯅꯣꯏꯁꯤꯁꯨ ꯅꯨꯄꯤꯗ ꯌꯥꯝ ꯆꯣꯞꯄꯩ ꯇꯥꯏꯞꯇ ꯅꯣꯏ ꯅꯣꯏꯒꯤ ꯅꯇꯨ ꯊꯤꯕ ꯂꯥꯛꯄꯗꯨ ꯃꯉꯥꯏꯔꯦꯅꯦ ꯍꯥ? ꯑꯩꯈꯣꯏꯅ ꯂꯥꯛꯏꯁꯦ ꯁꯨꯞꯅꯇꯪꯒꯤ ꯃꯤꯁꯟ ꯑꯃꯒꯤꯗꯃꯛꯇꯅꯤ꯫ ꯃꯤꯁꯟꯗꯣ ꯃꯥꯏ ꯄꯥꯛꯅꯕ ꯑꯩ ꯇꯧꯒꯦ ꯂꯥꯛꯑꯣꯁꯦ꯫ ꯁꯛ ꯈꯔ ꯀꯥꯛꯄ ꯃꯑꯣꯡ ꯁꯥ ꯎꯠꯀꯗꯕꯅꯤ꯫" ꯑꯁꯨꯝꯅ ꯅꯨꯄꯥ ꯑꯃꯅ ꯒꯥꯔꯤꯗꯒꯤ ꯀꯨꯝꯊꯔꯒ ꯂꯥꯡꯂꯦꯟꯒꯤ ꯃꯃꯥꯡꯗ ꯂꯦꯞꯂꯒ ꯁꯛ ꯌꯥꯝ ꯀꯥꯛꯅ ꯍꯥꯏꯔꯦ, "ꯑꯣ, ꯅꯪ ꯑꯣꯏꯔꯦ ꯂꯥꯡꯂꯦꯟ ꯍꯥꯏꯁꯦ? ꯅꯪꯅ ꯚꯤꯃꯦꯛꯁꯇꯣ ꯃꯍꯩꯒ ꯇꯧꯗꯅ ꯐꯥꯔꯤꯗꯣ ꯀꯩꯁꯨ ꯀꯥꯟꯅꯔꯣꯏꯀꯣ꯫ ꯅꯪ ꯑꯩꯁꯦ ꯀꯅꯥꯅꯣ ꯈꯪꯕ꯭ꯔꯥ ꯍꯥ? ꯑꯩꯁꯦ ꯚꯤꯃꯦꯛꯁꯀ ꯂꯨꯍꯣꯡꯒꯗꯧꯔꯤꯕ ꯗꯣꯛꯇꯔ ꯅꯨꯄꯤꯗꯣ, ꯑꯗꯨꯒꯤ ꯃꯕꯨꯡꯅꯤ꯫ ꯅꯪ ꯑꯩꯒꯤ ꯏꯆꯜꯒꯤ ꯃꯥꯌꯣꯛꯇ ꯂꯦꯞꯀꯅꯨ꯫ ꯅꯪꯒꯤ ꯑꯐꯕ ꯑꯣꯏꯔꯣꯏ꯫ ꯅꯪ ꯑꯃ ꯂꯣꯏꯁꯤꯟꯈꯤꯕ ꯍꯥꯏꯕꯁꯦ ꯀꯩꯁꯨ ꯅꯠꯇꯦ꯫ ꯅꯪ ꯍꯥꯠꯇꯣꯛꯎꯔꯥ ꯍꯥ?" ꯂꯥꯡꯂꯦꯟ ꯅꯨꯄꯥꯁꯤꯡꯗꯨꯒꯤ ꯃꯇꯧꯗꯨꯗ ꯌꯥꯝ ꯄꯥꯈꯠꯅ ꯍꯥꯏꯔꯦ, "ꯗꯗꯥ, ꯑꯗꯨꯃꯥꯏ ꯍꯥꯏꯕꯤꯒꯅꯨ꯫ ꯑꯩꯁꯨ ꯅꯆꯜꯃꯛꯇꯤ ꯈꯟꯕꯤꯌꯨ꯫ ꯑꯩꯅ ꯗꯥꯊꯣꯏꯕꯨ ꯃꯍꯩ ꯇꯧꯔꯒ ꯐꯥꯈꯤꯕ ꯂꯩꯇꯦ꯫ ꯑꯩ ꯑꯗꯨꯒꯨꯝꯕ ꯑꯃꯠꯇ ꯇꯧꯗꯦ꯫" ꯅꯨꯄꯥ ꯑꯃꯅ ꯍꯥꯏꯔꯛꯑꯦ, "ꯍꯩ, ꯆꯤꯟꯊꯤꯕꯤ, ꯅꯆꯤꯟꯗꯨ ꯊꯤꯅꯨꯅꯦ꯫ ꯑꯩꯈꯣꯏ ꯂꯣꯏꯅ ꯈꯪꯕꯖꯥꯠꯅꯤꯅꯦ꯫ ꯍꯣꯏ, ꯆꯨꯝꯃꯤ, ꯅꯪꯁꯨ ꯅꯨꯄꯤꯅꯤ, ꯑꯩꯈꯣꯏꯒꯤ ꯏꯆꯜ ꯅꯨꯄꯤꯒꯨꯝꯕꯅꯤ꯫ ꯑꯗꯨꯕꯨ ꯅꯪꯒ ꯑꯩꯈꯣꯏꯒꯤ ꯏꯆꯜ ꯅꯨꯄꯤꯒꯗꯤ ꯂꯝꯕꯥ ꯌꯥꯔꯣꯏꯅꯦ꯫ ꯂꯨꯍꯣꯡꯕꯁꯦ ꯍꯦꯛ ꯀꯥꯏꯔꯕ ꯅꯪꯗꯤ ꯑꯐꯕ ꯈꯛ ꯑꯣꯏꯔꯣꯏ꯫ ꯂꯨꯍꯣꯡꯕꯁꯦ ꯍꯦꯛ ꯀꯥꯏꯕꯗ ꯆꯣꯞꯄ ꯏꯀꯥꯏꯕ ꯅꯪꯗꯣꯏꯁꯦ ꯃꯤ ꯀꯌꯥꯅꯣ ꯌꯦꯡꯉꯨ꯫ ꯑꯗꯨꯒ ꯗꯣꯛꯇꯔ ꯑꯃꯅ ꯃꯤꯃꯥꯡꯗ ꯏꯀꯥꯏꯕ ꯅꯪꯕ ꯍꯥꯏꯕꯁꯦ ꯅꯪꯁꯨ ꯈꯜꯂꯨ꯫ ꯑꯗꯣ ꯉꯥꯏꯈꯣ, ꯑꯩ ꯋꯥ ꯑꯃ ꯍꯪꯒꯦ, ꯅꯪ ꯁꯦꯡꯅꯗꯤ ꯈꯨꯝꯃꯨ꯫" "ꯍꯣꯏ, ꯑꯩ ꯈꯨꯝꯒꯦ꯫" ꯅꯨꯄꯥꯗꯨꯅ ꯍꯥꯏꯔꯦ, "ꯅꯪ ꯕꯤꯃꯦꯛꯁꯄꯨ ꯀꯌꯥꯝ ꯌꯥꯝꯅꯗꯤ ꯅꯨꯡꯁꯤ? ꯍꯥꯏꯌꯨ, ꯍꯥꯏꯌꯨ, ꯁꯦꯡꯅ ꯍꯥꯏꯌꯨ꯫" ꯂꯥꯡꯂꯦꯟꯅ ꯈꯨꯝꯃꯦ, "ꯅꯨꯡꯁꯤ꯫ ꯑꯩ ꯗꯥ ꯊꯣꯏꯕꯨ ꯌꯥꯝ ꯅꯨꯡꯁꯤ꯫ ꯑꯩ ꯃꯥꯒꯤꯗꯃꯛ ꯄꯨꯝꯅꯃꯛ ꯀꯠꯊꯣꯛꯄꯁꯨ ꯉꯝꯒꯅꯤ꯫ ꯑꯩ ꯃꯥꯒꯤꯗꯃꯛ ꯁꯤꯔꯕꯁꯨ ꯆꯤꯡꯅꯕ ꯂꯩꯇꯦ꯫" ꯅꯨꯄꯥꯗꯨꯅ ꯍꯥꯏꯔꯦ, "ꯑꯣ, ꯐꯔꯦ ꯐꯔꯦ, ꯑꯗꯨꯗꯤ ꯑꯩꯈꯣꯏꯅ ꯃꯥꯕꯨ ꯍꯥꯠꯇꯣꯛꯄ ꯇꯥꯔꯦ꯫" ꯂꯥꯡꯂꯦꯟ ꯅꯨꯄꯥ ꯑꯗꯨꯒꯤ ꯋꯥꯍꯩꯗꯨꯗ ꯈꯪꯄ꯭ꯔꯦꯛ ꯈꯪꯉꯤ꯫ ꯃꯈꯨꯠ ꯑꯅꯤ ꯂꯣꯟꯅꯗꯨꯅ ꯍꯥꯏꯖꯔꯛꯏ, "ꯅꯠꯇꯦ, ꯅꯠꯇꯦ ꯗꯗꯥ, ꯃꯗꯨꯃꯗꯤ ꯇꯧꯕꯤꯒꯅꯨ꯫ ꯗꯥ ꯊꯣꯏꯕꯨ ꯑꯋꯥꯕ ꯑꯃꯠꯇ ꯄꯤꯕꯤꯒꯅꯨ꯫" ꯅꯨꯄꯥ ꯑꯗꯨꯅ ꯑꯃꯨꯛ ꯍꯥꯏꯔꯦ, "ꯑꯩꯒꯤ ꯏꯆꯜꯅ ꯂꯨꯍꯣꯡꯕ ꯀꯥꯏꯗꯨꯅ ꯏꯀꯥꯏꯕ ꯅꯪꯂꯕꯗꯤ ꯅꯣꯏꯕꯨꯁꯨ ꯅꯅꯤꯡ ꯊꯨꯡꯍꯜꯂꯣꯏ꯫ ꯃꯥꯕꯨ ꯑꯩꯅ ꯁꯣꯏꯗꯅ ꯍꯥꯠꯀꯅꯤ꯫" ꯂꯥꯡꯂꯦꯟ ꯍꯟꯗꯛꯇꯤ ꯅꯨꯄꯥꯗꯨꯒꯤ ꯃꯈꯣꯡ ꯄꯥꯏꯔꯒ ꯍꯥꯏꯖꯔꯛꯏ, "ꯗꯗꯥ, ꯑꯩꯕꯨꯁꯨ ꯅꯆꯜꯃꯛꯅꯤ ꯈꯟꯅ ꯅꯨꯡꯁꯤꯕꯤꯌꯨ꯫ ꯗꯥ ꯊꯣꯏꯗ ꯑꯋꯥꯕꯇꯗꯤ ꯄꯤꯕꯤꯒꯅꯨ꯫ ꯑꯩ ꯂꯨꯍꯣꯡꯕꯗꯣ ꯀꯥꯏꯗꯅꯕ ꯑꯩ ꯗꯥ ꯊꯣꯏꯗꯒꯤ ꯂꯥꯞꯊꯣꯛꯆꯔꯒꯦ꯫" "ꯅꯪꯒꯤꯗꯨꯕꯨ ꯁꯦꯡꯂꯕꯣ? ꯑꯩꯈꯣꯏꯗ ꯅꯆꯤꯟ ꯊꯤꯕ ꯑꯃꯨꯛ ꯑꯣꯏꯔꯝꯃꯗꯤ?" "ꯑꯁꯦꯡꯕꯅꯤ, ꯑꯩ ꯗꯥ ꯊꯣꯏꯗꯒꯤ ꯂꯥꯞꯊꯣꯛꯆꯔꯒꯦ꯫ ꯃꯥꯒꯤ ꯃꯃꯥꯡꯗ ꯑꯩꯒꯤ ꯁꯛꯁꯦ ꯑꯃꯨꯛ ꯍꯟꯅ ꯎꯠꯆꯔꯔꯣꯏ꯫ ꯑꯩ ꯃꯥꯒ ꯋꯥꯔꯤꯁꯨ ꯁꯥꯟꯅꯔꯔꯣꯏꯒꯦ꯫" "ꯐꯔꯦ, ꯐꯔꯦ꯫ ꯑꯗꯨꯒ ꯑꯃꯨꯛ ꯂꯣꯟꯅ ꯄꯥꯎ ꯐꯥꯎꯅꯔꯝꯕ ꯑꯩꯈꯣꯏ ꯀꯩꯗꯧꯔꯛꯀꯦ ꯍꯥꯏꯕꯗꯣ ꯅꯁꯥꯅ ꯚꯥꯞ ꯇꯥꯔꯣ꯫ ꯑꯣꯀꯦ, ꯕꯥꯏ, ꯆꯠꯁꯤ꯫" ꯑꯁꯨꯝꯅ ꯅꯨꯄꯥꯁꯤꯡ ꯑꯗꯨ ꯂꯥꯡꯂꯦꯟꯗ ꯀꯤꯍꯟ ꯈꯪꯍꯜꯂꯝꯃꯒ ꯆꯠꯈ꯭ꯔꯦ꯫ ꯂꯥꯡꯂꯦꯟ ꯂꯦꯞꯂꯤꯕ ꯃꯐꯝꯗꯨꯗꯒꯤ ꯃꯆꯤ ꯂꯦꯡꯈꯤꯗ꯭ꯔꯦ꯫ ꯀꯞꯁꯨ ꯀꯞꯇꯦ, ꯇꯨꯃꯤꯟꯅ ꯎꯪꯗꯨꯅ ꯂꯩꯈ꯭ꯔꯦ꯫ ꯉꯁꯥꯏ ꯃꯈꯩ ꯅꯨꯄꯥꯁꯤꯡꯗꯨꯒꯤ ꯗꯞꯇꯨꯗ ꯀꯔꯤ ꯍꯥꯏꯔꯨꯅꯤ? ꯍꯥꯏꯐꯝ ꯈꯪꯗꯅ ꯂꯩꯔꯝꯕ ꯁꯣꯅꯤꯌꯥꯁꯨ ꯂꯥꯡꯂꯦꯟꯒꯤ ꯃꯇꯧꯗꯨꯗ ꯃꯊ꯭ꯋꯥꯏ ꯅꯨꯡꯉꯥꯏꯖꯔꯝꯗꯦ꯫ ꯁꯣꯅꯤꯌꯥꯅ ꯂꯥꯡꯂꯦꯟꯒꯤ ꯃꯁꯥꯗꯨ ꯄꯥꯏꯔꯒ ꯀꯧꯔꯛꯏ꯫